ꯑꯩꯈꯣꯏꯅ ꯑꯆꯧꯕ ꯕꯦꯒ ꯑꯃ ꯂꯣꯟꯕ ꯃꯇꯝꯗ ꯁꯤ ꯊꯧꯔꯤꯁꯤꯁꯨ ꯁꯤ ꯕꯦꯒ ꯁꯤ ꯃꯉꯥꯗꯤ ꯆꯪꯗꯣꯏꯗ ꯑꯃꯨꯕ 3 ꯑꯉꯧꯕ 2 ꯑꯗꯨꯒ ꯑꯆꯧꯕ ꯕꯦꯒꯅꯤ ꯑꯆꯧꯕ ꯑꯦꯛꯁꯇ꯭ꯔꯥ ꯂꯥꯔꯖ ꯍꯥꯏꯇꯥꯔꯦ ꯑꯗꯨ ꯕꯦꯒꯅꯦꯕ ꯑꯩꯈꯣꯏꯅ ꯁꯤ ꯑꯃꯨꯕꯁꯦ 10ꯒ 4 ꯀꯛꯀꯅꯤ ꯑꯗꯨꯒ ꯑꯉꯧꯕꯗ 4 ꯑꯃꯒ ꯀꯛꯀꯅꯤ ꯑꯗꯣ ꯁꯤ ꯀꯛꯑꯒꯦ ꯀꯛꯄ ꯃꯇꯝꯗ ꯃꯥꯒꯤ ꯑꯁꯥꯡꯕꯁꯦ ꯆꯥꯎꯕꯒꯤ ꯕꯦꯒꯇꯣ ꯆꯥꯎꯅꯤꯅ ꯃꯥꯒꯤ ꯑꯁꯥꯡꯕꯒꯤ ꯆꯥꯡꯁꯦ ꯑꯩꯈꯣꯏꯅ ꯑꯥꯏꯔꯟ ꯁ꯭ꯀꯦꯜ ꯑꯃꯈꯛ ꯂꯧꯕꯤꯔꯣ ꯑꯗꯨꯒ ꯑꯥꯏꯔꯟ ꯁ꯭ꯀꯦꯜꯗꯨꯗ ꯁꯤꯗꯩꯁꯤꯗ ꯁꯤꯒꯤ ꯑꯥꯏꯔꯟ ꯁ꯭ꯀꯦꯜꯗꯨꯒꯤ ꯁꯤꯒꯤ ꯑꯁꯥꯡꯕꯁꯦ ꯑꯩꯈꯣꯏꯅ 11.5 ꯂꯧꯒꯅꯤ ꯂꯧꯕꯤꯔꯣ ꯑꯆꯧꯕ ꯁꯥꯏ ꯍꯥꯏꯔꯗꯤ ꯁꯤꯗ 18ꯒ ꯃꯥꯒꯤ ꯁꯤ ꯇꯪꯈꯥꯏ ꯑꯃ ꯍꯥꯏꯇꯥꯔꯦ ꯇꯪꯈꯥꯏ ꯑꯃꯈꯛ ꯂꯧꯔꯅꯤ 18ꯒ ½ ꯍꯥꯏꯇꯥꯔꯦ ꯁꯤ ꯂꯧꯔꯅꯤ ꯁꯤ ꯃꯄꯥꯁꯦ ꯀꯛꯑꯅꯤ ꯁꯨꯃꯥꯏꯅ ꯇꯧꯗꯅ ꯁꯤꯒꯤ ꯑꯁꯥꯡꯕꯁꯦ ꯑꯩꯈꯣꯏꯅ ꯃꯁꯤꯡ ꯃꯥꯒꯤ ꯆꯥꯎꯕꯒꯤ ꯆꯥꯡꯁꯦ ꯑꯩꯈꯣꯏꯅ 19ꯗꯤ ꯑꯣꯏꯒꯗꯕꯅꯤ ꯑꯗꯣ ꯑꯉꯧꯕꯗꯒꯤ ꯈꯔ ꯍꯥꯞꯀꯅꯦꯕ ꯑꯉꯧꯕꯗꯒꯤ ꯑꯗꯣ ꯑꯃꯨꯕꯗ ꯑꯩꯈꯣꯏꯅ 4 ꯀꯛꯇꯣꯏꯕ ꯍꯥꯏꯇꯥꯔꯦ ꯑꯁꯥꯡꯕꯁꯦ ꯑꯣꯜꯂ ꯀꯛꯄ ꯂꯣꯏꯔꯦ ꯂꯩꯔꯦ ꯁꯨꯃꯥꯏꯅ ꯀꯛꯑꯦ ꯑꯗꯨ ꯍꯧꯖꯤꯛ ꯂꯣꯟꯕ ꯍꯧꯔꯛꯑꯒꯦ ꯋꯥꯅ ꯂꯧꯈꯠꯂꯒꯦ ꯂꯧꯔꯅꯤ ꯑꯃꯨꯛꯀꯤ ꯑꯁꯥꯡꯕꯁꯦ ꯑꯗꯨꯒ ꯁꯤ ꯃꯌꯥꯏꯗ ꯊꯦꯛꯑꯅꯤ ꯃꯌꯥꯏ ꯊꯦꯛꯄꯤꯔꯅꯤꯀꯣ ꯑꯗꯨꯒ ꯁꯤꯒꯤ ꯑꯁꯥꯡꯕꯁꯦ ꯊꯦꯛꯑꯅꯤ ꯇꯪꯈꯥꯏ ꯆꯞ ꯆꯥꯅ ꯑꯗꯩ ꯑꯍꯥꯟꯕꯗ ꯑꯉꯧꯕꯅ ꯍꯥꯟꯅ ꯇꯧꯒꯦ ꯍꯥꯏꯗꯤ ꯗꯤꯖꯥꯏꯟ ꯑꯃ ꯊꯣꯛꯅꯕ ꯉꯁꯥꯏ ꯁꯤ ꯊꯦꯛꯈꯤꯕꯗꯨꯗꯒꯤ ꯑꯁꯥꯡꯕ ꯁꯥꯡꯕ ꯃꯥꯟꯅꯅ ꯂꯧꯔꯣ ꯃꯥꯒꯤ ꯁꯥꯡꯕꯁꯦ ꯑꯗꯩ ꯁꯤꯒꯤ ꯑꯉꯧꯕꯅ ꯔꯟꯅꯤꯡ ꯌꯥꯎꯔꯦ ꯑꯉꯧꯕꯅ ꯊꯦꯛꯀꯗꯕꯅꯤ ꯁꯨꯃꯥꯏꯅ ꯂꯣꯜꯂꯅꯤ ꯃꯊꯪ ꯂꯣꯏꯔꯦ ꯁꯨꯃꯥꯏꯅ 28 ꯑꯁꯥꯡꯕꯗꯒꯤꯗꯤ ꯂꯣꯏꯔꯦ ꯁꯨꯃꯥꯏꯅ ꯃꯊꯪ ꯂꯣꯟꯗꯣꯏꯅꯦ ꯑꯗꯨꯒ ꯁꯤ ꯈꯪꯕ ꯁꯤꯗꯩ ꯍꯧꯋꯦ ꯈꯪꯕꯁꯤꯗ ꯂꯣꯏꯁꯤꯜꯂꯒ ꯊꯝꯃꯦ ꯑꯗꯩꯗꯤ ꯁꯣꯝꯗ ꯑꯣꯟ ꯍꯧꯔꯅꯤ ꯁꯤ 28ꯀꯤ ꯑꯀꯛꯄꯁꯦ ꯂꯣꯏꯔꯕꯨꯗꯤ ꯁꯠ ꯑꯣꯟꯕ ꯌꯥꯏꯑꯕꯀꯣ ꯁꯨꯃꯥꯏꯅ ꯁꯤ ꯑꯁꯥꯡꯕꯁꯦ ꯑꯣꯟꯕꯤꯔꯣ ꯊꯦꯠꯂꯣ ꯑꯉꯧꯕꯁꯦ ꯑꯩꯅ ꯀꯩꯅꯣ ꯗꯤꯖꯥꯏꯟ ꯑꯣꯏꯅꯕꯅ ꯁꯤꯗ ꯑꯃꯨꯛꯀꯁꯨ ꯍꯥꯞꯄꯅꯤ ꯑꯇꯩꯗꯤ ꯕ꯭ꯂꯦꯛꯅ ꯂꯣꯏꯅ ꯇꯧꯗꯣꯏꯅꯤ ꯃꯌꯥꯏ ꯑꯅꯤ ꯈꯛꯇꯪ ꯀꯛꯁꯦ ꯆꯦꯟꯕ ꯁꯤꯗꯩꯗꯤ ꯂꯥꯏꯔꯦ
Semuanya ini matang roll ini di sih matang. Si maning gi apak po on lore sab lore. Sigi apak pana kun aduga si asangbisina kunipani ato hoji mo aina makong hapagi si mari lakolak londoini mari lakolak mari lolaga do sina running wear ai do oidone ko sijina tawraga do si polani mai asangje 상문화 나오니 세상에 여가가 온데 지론도 우영 가장 살아 지론도 동영 우와 상무 만나보라 너무 힘들어 시 안하네 머리 가당 론더니 막콩 하피지나 그기노 하비다 ꯑꯩꯈꯣꯏꯅ ꯍꯌꯦꯡ ꯕꯦꯛꯇꯣ ꯊꯝꯕ ꯃꯇꯝꯗ ꯅꯨꯡꯉꯥꯏꯗꯕꯅꯦꯕ ꯑꯗꯨꯅ ꯃꯈꯣꯡ ꯍꯥꯞꯄꯁꯦ ꯊꯧꯔꯤ ꯌꯥꯝ ꯆꯪꯉꯦꯕ ꯑꯗꯣ ꯍꯌꯦꯡ ꯀꯩꯅꯣ ꯇꯧꯕ ꯊꯝꯕꯗꯤ ꯅꯨꯡꯉꯥꯏꯒꯗꯧꯕ ꯄꯨꯗꯕꯗꯣ Lere, semri lom tu masih lom sama dengan bola ni, kapten. Jadi si mari yang mula kalau lomba, mari yang mula kalau bahasa lomba ni apa? Jadi nanti tentang lomba lore, mari lah kalau lomba lore, mana side mari ki, yang mari lah kalau lomba lore, matung dah, mari lon ki betul ki, tang selok lah. Mari lon ki betul, sila resi jeki mayai je, lomba. Mayai jong lomba ni lah, nama mayai lah kalau ga. Makong hapa ini ko makong wala pa doon yung dyan sige ito siya mari mayay anini mari mayay oba tau na si loy na mari gi mayay da loy na maklon salani ji makong gi mari du gi mayay lon bu lore aji lon bu hogolani bek ado ko na lon no tan sigi any makom mama da gi hawba yare sida siga je ai masai gi lokko charage se ni ji lokko lon bu hawrani sigi lao để hầu là nó non sâu cất lên phật cả chi tăng ubra yang asal size ki bit ni lo li je
ꯁꯨꯃꯥꯏꯅ ꯍꯥꯟꯅ ꯂꯣꯟ ꯀꯛꯈ꯭ꯔꯕꯅꯤꯅ ꯑꯩꯈꯣꯏꯅ ꯃꯔꯤ ꯑꯇꯩ ꯑꯝꯇ ꯍꯥꯞꯅꯤꯡꯉꯥꯏ ꯑꯣꯏꯗ꯭ꯔꯦ ꯁꯤꯁꯤꯅ ꯇꯧꯔ ꯑꯗꯨꯝ ꯂꯣꯟꯗ꯭ꯔꯤꯕ ꯂꯣꯜꯂꯅꯤ ꯑꯗꯩ ꯂꯣꯟ ꯈꯠꯄ ꯍꯧꯔꯛꯑꯅꯤ ꯂꯣꯟꯕ ꯂꯣꯏꯔꯦ ꯑꯗꯨꯝ ꯈꯣꯞꯄ ꯍꯧꯔꯒꯦ ꯃꯄꯥꯟ ꯈꯛꯇꯪ ꯆꯪꯁꯤꯜ ꯃꯄꯥꯟ ꯈꯣꯞꯀꯦ ꯁꯤ ꯈꯨꯠꯇ ꯂꯥꯛꯑꯣ ꯃꯄꯥꯟ ꯈꯣꯞꯇꯣꯏꯅꯤ ꯃꯄꯥꯟ ꯈꯣꯞꯇꯣꯏꯅꯤ ꯁꯨꯃꯥꯏꯅ ꯇꯧꯔ ꯃꯄꯥꯟꯁꯤꯡꯁꯤ ꯂꯣꯏꯅ ꯈꯣꯞꯆꯟꯈꯤꯗꯣꯏꯅꯤ ꯁꯤ ꯔꯥꯎꯟꯁꯤ ꯂꯣꯏꯅꯃꯛ ꯈꯣꯞꯄꯛꯀꯗꯣꯏꯅꯤ ꯃꯇꯦꯛ ꯑꯃꯗꯤ ꯈꯣꯞꯄ ꯍꯧꯔꯦ ꯑꯗꯨꯃꯥꯏꯅ ꯃꯄꯥꯟ ꯈꯣꯞꯄ ꯂꯣꯏꯔꯦ ꯎꯗꯦꯅꯦ ꯃꯄꯥꯟꯁꯦ ꯂꯣꯟꯕ ꯂꯣꯏꯔꯦ ꯂꯩꯔꯦ ꯂꯩꯔꯦ ꯃꯔꯤ ꯂꯩꯔꯦ